Hi, good morning everyone. Welcome back to my channel. Today I'm gonna make fish curry and bamboo shoot for the lunch. Please let's watch the video till the end. And if you like the video, please don't forget to like, comment and subscribe. ꯉꯁꯤꯁꯦ ꯉꯥ ꯄꯨꯛꯂꯥꯎꯕꯤ ꯑꯃ ꯊꯣꯡꯗꯣꯏꯅꯦ, ꯑꯗꯨꯒ ꯔꯧꯁꯤꯅ ꯇꯥꯎꯗꯣꯏꯅꯦ꯫ ꯑꯗꯣ ꯔꯧꯁꯤꯗꯤ ꯍꯧꯖꯤꯛ ꯇꯥꯎꯖꯔꯔꯣꯏ꯫ ꯑꯗꯨꯒ ꯏꯔꯣꯝꯕ, ꯁꯣꯏꯕꯨꯝ ꯏꯔꯣꯝꯕꯒ꯫ ꯏꯟꯖꯥꯡꯁꯦ ꯑꯩ ꯁꯦꯝꯕ ꯍꯧꯖꯔꯒꯦ ꯃꯌꯥꯝ꯫ ꯑꯩꯅ ꯆꯥꯛ ꯊꯣꯡꯕ ꯈꯨꯗꯤꯡꯒꯤ ꯑꯩ ꯏꯆꯥꯅꯨꯄꯤꯁꯦ ꯑꯗꯨꯝ ꯑꯩ ꯃꯅꯥꯛꯇ ꯑꯗꯨꯝ ꯆꯪꯒꯅꯤ꯫ ꯑꯗꯨꯅ ꯚꯤꯗꯤꯑꯣ ꯁꯦꯝꯕ ꯈꯨꯗꯤꯡꯒꯤ ꯏꯆꯥꯅꯨꯄꯤꯁꯦ ꯑꯗꯨꯝ ꯂꯩꯒꯅꯤ꯫ ꯃꯌꯥꯝ ꯋꯥꯔꯧꯕꯤꯕ ꯌꯥꯗꯦ꯫ ꯑꯗꯨꯒ ꯃꯥꯁꯦ ꯆꯥꯛ ꯂꯥꯝꯕꯅꯁꯨ ꯂꯣꯏꯔꯕꯅꯦ꯫ ꯑꯩꯁꯦ ꯏꯟꯖꯥꯡꯁꯦ ꯈꯔ ꯁꯦꯝꯃꯝꯃꯒ ꯆꯥꯛ ꯃꯩ ꯊꯥꯒꯠꯄ ꯍꯧꯔꯒꯦꯅ ꯇꯧꯕꯅꯤ꯫ ꯃꯥꯁꯦ ꯑꯗꯨꯒꯤ ꯅꯤꯡꯉꯥꯏ ꯇꯧꯕ꯫ ꯆꯥꯛ ꯊꯥꯒꯠꯄ ꯍꯧꯔꯦ ꯑꯩ꯫ ꯑꯗꯨꯒ ꯏꯔꯣꯝꯕꯁꯤꯁꯨ ꯀꯥꯝꯊꯣꯛꯑꯒꯦ꯫ ꯒ꯭ꯔꯦꯞꯁ ꯆꯥꯏꯔꯣ ꯅꯪ? ꯂꯥꯡꯂꯦꯟ, ꯅꯪ ꯒ꯭ꯔꯦꯞꯁ ꯈꯨꯆꯥꯗꯨꯗꯤ ꯌꯣꯡꯅ ꯆꯥꯕ ꯃꯥꯜꯂꯤ꯫ ꯀꯩꯅꯣ ꯇꯦꯡꯀꯣꯠꯇ ꯅꯈꯣꯡ ꯊꯥꯡꯀꯠꯂꯤꯗꯣ? ꯐꯠꯇꯦ ꯑꯗꯨꯗꯣ꯫ ꯈꯣꯡ ꯊꯥꯡꯀꯠꯄ ꯍꯧꯔꯦ꯫ ꯚꯦꯖꯤꯇꯦꯕꯜ ꯑꯗꯒꯤ ꯑꯣꯅꯤꯌꯟ ꯀꯩꯀꯩ ꯂꯣꯏ ꯀꯠ ꯇꯧꯔꯒ ꯂꯩꯖꯔꯦ꯫ ꯉꯥꯁꯦ ꯌꯥꯝꯅ ꯆꯥꯎꯕꯅꯦ, ꯀꯦꯖꯤ 3ꯅꯦ, ꯑꯗꯣ ꯌꯥꯝꯃꯟꯕꯒꯤ ꯈꯔ ꯊꯝꯈꯔꯦ꯫ of my friends asked me, "How do I manage the day with my daughter?" हाँ जी, बहुत मुश्किल है। They even give me a number of the helper to contact them. The main reason is अभी लांगलेन के साथ कोई भी मेड रखने का बहुत मुश्किल होगा, कोई आसान नहीं होगी, क्योंकि आजकल बहुत वीडियो बना रहे थे सोशल मीडिया में, और वैसे भी हमको क्या पता how she will treat towards my baby. My daughter wanted to carry her whenever I cook food. She want to watch how I'm cooking. And I have been struggling alone since after I delivered the baby. ꯑꯗꯨꯅ ꯅꯣꯡꯃꯗꯤ ꯑꯩꯁꯨ ꯁꯣꯏꯗꯅ ꯃꯤ ꯃꯌꯥꯝꯒ ꯃꯥꯟꯅꯅ ꯃꯤꯒꯤ ꯃꯔꯛꯇ ꯇꯤꯟꯕ ꯐꯪꯉꯛꯈꯤꯅꯤ ꯍꯥꯏꯕꯗꯣ ꯑꯩꯁꯨ ꯑꯁꯥ ꯑꯃꯗ ꯂꯩꯖꯔꯤ꯫ ꯍꯧꯖꯤꯛꯇꯤ ꯀꯦꯕ ꯂꯨꯕ ꯅꯥꯟꯕ ꯑꯩꯉꯣꯟꯗ ꯑꯗꯨꯒꯤ ꯃꯇꯝ ꯂꯩꯇ꯭ꯔꯤ꯫ ꯏꯆꯥꯁꯤ ꯆꯥꯎꯕꯒ ꯈꯔ ꯐꯒꯅꯤꯅ ꯈꯜꯂꯤ꯫ I have been suffering from postpartum depression. ꯊꯕꯛ ꯈꯨꯗꯤꯡꯃꯛ ꯏꯊꯟꯗꯅ ꯍꯦꯟꯗꯜ ꯇꯧꯅꯕ ꯍꯣꯠꯅꯔꯛꯄ ꯃꯃꯥ ꯑꯃ ꯑꯣꯏꯕꯒꯤ ꯑꯍꯥꯟꯕ ꯍꯩꯇꯕꯅꯤꯅ ꯃꯤꯉꯣꯟꯗꯒꯤ ꯍꯥꯏꯔꯨꯔꯒꯁꯨ ꯉꯝꯅꯕ ꯍꯣꯠꯅꯧꯅ, ꯍꯥꯏꯗꯤ ꯌꯨꯝ ꯄꯥꯜꯂꯨꯔꯕꯅꯤꯅꯀꯣ꯫ ꯑꯗꯨꯅ ꯏꯁꯥꯗ ꯑꯦꯟꯖꯥꯏꯇꯤ, ꯁ꯭ꯇ꯭ꯔꯦꯁ ꯂꯩꯕ ꯑꯗꯨꯗꯨꯅ ꯌꯥꯝꯅ ꯋꯥꯕ ꯃꯌꯥꯝ ꯑꯃ ꯊꯦꯡꯅꯈ꯭ꯔꯦ꯫ ꯑꯗꯨꯗ ꯅꯠꯇꯅ ꯄꯨꯝꯅꯃꯛꯁꯦ ꯍꯁꯕꯦꯟꯅ ꯀꯩꯅꯣ, ꯃꯅꯥꯛꯇ ꯂꯩꯇꯕꯅꯤꯅ, ꯏꯅꯥꯛꯇ ꯂꯩꯇꯕꯅꯤꯅ, ꯍꯥꯏꯗꯤ ꯏꯃꯣꯁꯅꯦꯜꯂꯤ, ꯐꯤꯖꯤꯀꯦꯜꯂꯤ ꯂꯣꯏ ꯁꯞꯄꯣꯔꯠ ꯇꯧꯕꯤꯒꯗꯕꯗꯣ ꯑꯗꯨꯒꯤꯁꯨ ꯂꯩꯈꯤꯗꯦ꯫ ꯃꯥꯁꯨ ꯃꯇꯝꯗꯨꯗ ꯑꯔꯥꯞꯄ ꯃꯐꯝꯗ ꯄꯣꯁꯇꯤꯡ ꯇꯥꯈꯤꯕꯅꯤꯅ ꯌꯥꯝꯅ ꯋꯥꯕ ꯃꯇꯝꯗꯣ ꯑꯣꯏꯈꯤ꯫ ꯑꯗꯨꯅ ꯍꯟꯗꯛꯅ ꯑꯍꯥꯟꯕꯅꯦ ꯑꯩꯈꯣꯏ ꯁꯤꯗ ꯄꯨꯟꯅ ꯂꯩꯃꯤꯟꯅꯔꯤꯁꯦ꯫ after my delivery. ꯋꯥꯔꯤ ꯁꯥꯅ ꯁꯥꯅ ꯍꯤꯟꯖꯥꯡꯁꯨ ꯂꯣꯏꯁꯤꯜꯂꯛꯂꯦ, ꯑꯗꯨꯗꯨꯅ ꯐꯗꯤꯒꯣꯝ ꯊꯥꯛꯆꯤꯜꯂꯒ ꯍꯧꯖꯤꯛ ꯂꯣꯏꯁꯤꯜꯂꯒꯦ꯫ ꯑꯗꯨꯒ ꯐꯥꯏꯅꯦꯜ, ꯏꯔꯣꯝꯕꯗꯨꯗꯤ ꯎꯠꯍꯧꯗꯔꯦ, ꯑꯗꯨꯕꯨ ꯏꯔꯣꯝꯕꯁꯨ ꯂꯣꯏꯔꯒ ꯂꯩꯔꯦ꯫ ꯏꯔꯣꯝꯕꯒ ꯉꯥ ꯊꯣꯡꯕꯒ ꯎꯠꯆꯔꯛꯑꯒꯦ꯫ ꯌꯣꯡꯆꯥꯛ ꯏꯔꯣꯝꯕꯗꯤ ꯆꯥꯕ ꯐꯪꯗ꯭ꯔꯦ ꯍꯧꯖꯤꯛꯇꯤ, ꯌꯨꯝꯗ ꯊꯣꯛꯑꯒ ꯑꯣꯏꯅ ꯆꯥꯔꯒꯦ꯫ ꯑꯗꯨꯅ ꯃꯌꯥꯝꯅ ꯃꯊꯪꯒꯤ ꯚꯤꯗꯤꯑꯣꯗꯁꯨ ꯁꯤꯒꯨꯝꯕ ꯕ꯭ꯂꯣꯛ ꯃꯌꯥꯝ ꯑꯃ ꯁꯦꯝꯖꯔꯛꯀꯦ꯫ ꯚꯤꯗꯤꯑꯣꯁꯤ ꯂꯣꯏꯕꯐꯥꯎꯇꯪ ꯌꯦꯡꯕꯤꯕꯒꯤꯗꯃꯛꯇ thank you everyone. ꯁꯤ ꯅꯠꯇꯕ ꯕ꯭ꯂꯣꯛ ꯃꯆꯥ ꯃꯆꯥ ꯑꯃꯁꯨ ꯁꯦꯝꯃꯒꯁꯨ ꯂꯩꯔꯤ, ꯑꯟꯗꯔ ꯄ꯭ꯔꯣꯁꯦꯁꯇ, ꯑꯗꯨ ꯁꯦꯝꯃꯒ ꯎꯠꯆꯔꯛꯀꯦ꯫ ꯁꯣ, ꯁꯤꯗ ꯃꯇꯥꯡꯁꯤꯗ ꯂꯣꯏꯁꯤꯟꯖꯔꯒꯦ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ See you, bye.